ꯃꯅꯤꯄꯨꯔ ꯁꯔꯀꯜ ꯅ꯭ꯌꯨꯁꯅ ꯉꯁꯤ ꯅꯨꯃꯤꯗꯥꯡ ꯋꯥꯏꯔꯝꯗ ꯐꯣꯡꯈꯤꯕ ꯄꯥꯎꯆꯦꯗ ꯌꯥꯎꯕ ꯏ-ꯄꯥꯎꯁꯤꯡ ꯃꯌꯥꯝꯗ ꯄꯤꯖꯔꯤ꯫ ꯃꯅꯤꯄꯨꯔꯗ ꯉꯁꯤ ꯈꯛꯇꯗ ꯃꯤꯑꯣꯏ 33 ꯀꯣꯚꯤꯗ ꯄꯣꯖꯤꯇꯤꯚ ꯑꯣꯏꯈ꯭ꯔꯦ꯫ ꯃꯅꯤꯄꯨꯔꯒꯤ ꯑꯣꯏꯅ ꯉꯔꯥꯡ ꯐꯥꯎꯕꯗ ꯀꯣꯚꯤꯗ-19ꯒꯤ ꯑꯄꯨꯟꯕ ꯀꯦꯁ ꯃꯁꯤꯡ 112 ꯁꯨꯈ꯭ꯔꯕ ꯃꯇꯨꯡꯗ ꯉꯁꯤ ꯅꯧꯅ ꯃꯊꯪ ꯃꯊꯪ ꯇꯦꯁ ꯇꯧꯔꯛꯄꯗ ꯀꯣꯚꯤꯗ ꯄꯣꯖꯤꯇꯤꯚ ꯑꯣꯏꯕ ꯃꯤꯑꯣꯏ 33 ꯊꯦꯡꯅꯔꯦ꯫ ꯑꯅꯧꯕ ꯀꯦꯁ 33 ꯑꯁꯤ ꯍꯥꯞꯆꯤꯜꯂꯒꯗꯤ ꯃꯅꯤꯄꯨꯔꯗ ꯄꯣꯖꯤꯇꯤꯚ ꯑꯣꯏꯕꯒꯤ ꯃꯤꯒꯤ ꯃꯁꯤꯡ ꯑꯁꯤ 145 ꯁꯨꯈ꯭ꯔꯦ꯫ IDSPꯗꯒꯤ ꯐꯪꯕ ꯄꯥꯎꯒꯤ ꯃꯇꯨꯡ ꯏꯟꯅ ꯉꯁꯤ ꯅꯧꯅ ꯄꯣꯖꯤꯇꯤꯚ ꯑꯣꯏꯈ꯭ꯔꯕ ꯃꯤꯑꯣꯏ 33 ꯑꯁꯤꯒꯤ ꯃꯅꯨꯡꯗ 28ꯅ ꯏꯝꯐꯥꯜ ꯋꯦꯁꯇꯒꯤꯅꯤ, ꯑꯗꯨꯒ ꯀꯦꯁ ꯑꯅꯤꯅ ꯏꯝꯐꯥꯜ ꯏꯁꯇꯒꯤꯅꯤ꯫ ꯑꯇꯣꯞꯄ ꯀꯦꯁ ꯑꯍꯨꯝꯅ ꯊꯧꯕꯥꯜ ꯗꯤꯁꯇ꯭ꯔꯤꯛꯇꯒꯤꯅꯤ꯫ ꯑꯄꯨꯟꯕ 33 ꯑꯁꯤꯒꯤ ꯃꯅꯨꯡꯗ ꯅꯨꯄꯤ 27 ꯑꯃꯁꯨꯡ ꯅꯨꯄꯥ ꯇꯔꯨꯛ ꯌꯥꯎꯔꯤ꯫ ꯄꯣꯖꯤꯇꯤꯚ ꯑꯣꯏꯔꯤꯕꯁꯤꯡ ꯑꯁꯤ ꯃꯁꯥꯒꯤ ꯆꯍꯤ 18ꯗꯒꯤꯅ 68 ꯐꯥꯎꯕꯒꯤ ꯃꯅꯨꯡꯗ ꯂꯩꯕꯁꯤꯡꯅꯤ꯫ ꯊꯥꯖꯕ ꯌꯥꯕ ꯃꯐꯝꯗꯒꯤ ꯐꯪꯕ ꯄꯥꯎꯅ ꯍꯥꯏ꯫ ꯃꯅꯤꯄꯨꯔꯗ ꯀꯣꯚꯤꯗ-19 ꯄꯣꯖꯤꯇꯤꯚꯀꯤ ꯃꯁꯤꯡ ꯋꯥꯡꯈꯠꯂꯛꯂꯤꯕꯁꯤꯒꯤ ꯃꯔꯨꯑꯣꯏꯕ ꯃꯔꯝ ꯂꯝꯐꯦꯜꯗ ꯂꯩꯔꯤꯕ ꯅꯔꯁꯤꯡ ꯀꯣꯂꯦꯖꯇꯒꯤꯅꯤ꯫ ꯀꯣꯂꯦꯖ ꯑꯁꯤꯗꯒꯤ ꯃꯤꯑꯣꯏ 17 ꯄꯣꯖꯤꯇꯤꯚ ꯑꯣꯏꯔꯦ ꯍꯥꯏꯔꯤꯕ ꯀꯣꯂꯦꯖ ꯑꯁꯤꯒꯤ ꯃꯍꯩꯔꯣꯏꯁꯤꯡ ꯃꯄꯥꯟ ꯊꯣꯛꯍꯟꯗꯅ, ꯃꯊꯧ ꯇꯧꯍꯟꯗꯅ ꯑꯥꯏꯁꯣꯂꯦꯁꯟ ꯑꯣꯏꯅ ꯍꯣꯁꯇꯦꯜ ꯑꯁꯤꯗ ꯊꯝꯂꯤ ꯍꯥꯏꯔꯤ꯫ ꯃꯈꯥ ꯇꯥꯕ ꯄꯥꯎꯗ, ꯉꯥꯟꯊꯣꯏꯒꯤ ꯍꯛꯆꯥꯡ ꯏꯝꯐꯥꯜ ꯌꯧꯔꯛꯈ꯭ꯔꯦ, CS DGP ꯌꯥꯎꯅ ꯑꯣꯛꯈ꯭ꯔꯦ꯫ ꯂꯟꯗꯟꯒꯤ ꯒꯦꯠꯋꯤꯛ ꯇꯝꯅ ꯄꯥꯏꯕ ꯑꯦꯌꯔ ꯏꯟꯗꯤꯌꯥꯒꯤ ꯄ꯭ꯂꯦꯟ ꯑꯃ ꯀꯥꯏꯕꯗ ꯂꯩꯈꯤꯗ꯭ꯔꯕ ꯑꯦꯌꯔ ꯍꯣꯁꯇꯦꯁ ꯉꯥꯟꯊꯣꯏ ꯁꯔꯃꯒꯤ ꯊꯋꯥꯏ ꯌꯥꯎꯗ꯭ꯔꯕ ꯍꯛꯆꯥꯡ ꯉꯁꯤ ꯏꯝꯐꯥꯜꯗ ꯌꯧꯔꯛꯈ꯭ꯔꯦ꯫ ꯃꯍꯥꯛꯄꯨ ꯂꯣꯛ ꯁꯚꯥꯒꯤ MP Bimol Akoijam, ꯈꯥꯉꯕꯣꯛ ꯑꯦꯁꯦꯝꯕ꯭ꯂꯤ ꯀꯟꯁꯇꯤꯇ꯭ꯋꯦꯟꯁꯤꯒꯤ MLA Okram Surjakumar, chief secretary PK Singh, DGP Rajiv Singh, airport authority of ꯏꯟꯗꯤꯌꯥꯒꯤ ꯁ꯭ꯇꯥꯐꯁꯤꯡ ꯌꯥꯎꯅ ꯃꯤꯌꯥꯝꯅ ꯕꯤꯔ ꯇꯤꯀꯦꯟꯗ꯭ꯔꯖꯤꯠ ꯏꯟꯇꯔꯅꯦꯁꯅꯦꯜ ꯑꯦꯌꯥꯔꯄꯣꯔꯠꯇꯒꯤ ꯑꯣꯛꯈꯤ꯫ ꯃꯐꯝ ꯑꯗꯨꯗ ꯊꯋꯥꯏ ꯌꯥꯎꯗ꯭ꯔꯕ ꯉꯥꯟꯊꯣꯏꯒꯤ ꯍꯛꯆꯥꯡꯗ ꯍꯩ ꯂꯩ ꯀꯠꯇꯨꯅ ꯏꯀꯥꯏ ꯈꯨꯝꯅꯕ ꯎꯠꯂꯕ ꯃꯇꯨꯡꯗ, ꯃꯁꯤꯡ ꯌꯥꯝꯂꯕ ꯃꯤꯌꯥꯝꯒ ꯂꯣꯏꯅꯅ ꯃꯍꯥꯛꯀꯤ ꯄꯣꯛꯅꯐꯝ ꯂꯝꯗꯝ ꯊꯧꯕꯥꯜ ꯕꯖꯥꯔꯗ ꯄꯨꯔꯛꯈꯤ꯫ ꯃꯍꯥꯛꯀꯤ ꯍꯛꯆꯥꯡ ꯑꯗꯨꯗ ꯊꯧꯕꯥꯜ ꯌꯧꯔꯛꯄꯗ ꯃꯁꯤꯡ ꯌꯥꯝꯂꯕ ꯃꯤꯌꯥꯝ ꯂꯝꯕꯤꯗ ꯊꯣꯔꯛꯇꯨꯅ ꯇꯦꯡꯊꯥ ꯅꯑꯣꯏꯅꯅ ꯀꯞꯅꯈꯤ꯫ ꯃꯈꯣꯏ ꯃꯈꯣꯏꯅ ꯄꯨꯔꯛꯄ ꯂꯩꯁꯤꯡ ꯉꯥꯟꯊꯣꯏ ꯍꯥꯞꯂꯤꯕ ꯀꯨ ꯑꯗꯨꯗ ꯆꯥꯏꯗꯨꯅ ꯅꯨꯡꯉꯥꯏꯇꯕ ꯐꯣꯡꯗꯣꯛꯅꯈꯤ꯫ ꯃꯍꯥꯛꯀꯤ ꯑꯄꯣꯛꯄꯤ ꯑꯄꯣꯛꯄ ꯑꯃꯁꯨꯡ ꯃꯅꯥꯎꯅꯨꯄꯤꯒꯤ ꯇꯦꯡꯊꯥ ꯈꯣꯟꯖꯦꯜ ꯑꯗꯨ ꯃꯤꯌꯥꯝꯅ ꯇꯥꯕ ꯉꯝꯅꯈꯤꯗꯦ꯫ ꯂꯝꯕꯤꯗ ꯂꯦꯞꯇꯨꯅ ꯅꯨꯡꯉꯥꯏꯇꯕ ꯐꯣꯡꯗꯣꯛꯍꯧꯕ ꯃꯤꯄꯨꯝ ꯈꯨꯗꯤꯡꯃꯛ ꯃꯃꯤꯠꯇꯒꯤ ꯃꯄꯤ ꯁꯤꯟꯊꯈꯤ꯫ ꯄꯟꯕ ꯌꯥꯕꯗꯤ, ꯉꯥꯟꯊꯣꯏ ꯁꯔꯃ ꯆꯍꯤ ꯌꯥꯝꯅ ꯅꯧꯅ ꯑꯦꯌꯔ ꯏꯟꯗꯤꯌꯥꯒꯤ ꯑꯦꯌꯔ ꯍꯣꯁꯇꯦꯁ ꯑꯣꯏꯅ ꯈꯜꯂꯛꯈꯤꯕ ꯆꯍꯤ ꯑꯃꯔꯣꯝꯇꯃꯛ ꯉꯥꯏꯔꯤꯕꯅꯤ꯫ ꯃꯍꯥꯛꯀꯤ ꯑꯄꯣꯛꯄ ꯑꯄꯣꯛꯄꯤ ꯑꯃꯁꯨꯡ ꯃꯅꯥꯎꯅꯨꯄꯤꯅ ꯉꯥꯟꯊꯣꯏꯒꯤ ꯋꯥꯈꯜꯗ ꯅꯣꯛꯆꯔꯒ ꯂꯦꯟꯖꯔꯤꯕ ꯄꯨꯟꯁꯤꯅꯤ ꯍꯥꯏꯔꯤ꯫ ꯇꯨꯝꯂꯤꯉꯩꯗ ꯅꯨꯄꯤ ꯑꯃ ꯃꯉꯛꯇ ꯊꯥꯡꯅ ꯂꯦꯟꯗꯨꯅ ꯍꯥꯠꯂꯝꯂꯦ, ꯅꯨꯄꯥ ꯐꯥꯔꯦ꯫ ꯈ꯭ꯋꯥꯏꯗꯒꯤ ꯀꯤꯅꯤꯡꯉꯥꯏ ꯑꯣꯏꯕ ꯊꯧꯗꯣꯛ ꯑꯃꯗ ꯃꯌꯥꯏ ꯆꯜꯂꯕꯤ ꯅꯨꯄꯤ ꯑꯃ ꯐꯃꯨꯡꯗ ꯇꯨꯝꯂꯤꯉꯩꯗ ꯃꯉꯛꯁꯝꯗ ꯊꯥꯡꯅ ꯂꯦꯟꯗꯨꯅ ꯍꯥꯠꯂꯝꯂꯦ ꯍꯥꯏꯔꯤ꯫ ꯊꯧꯗꯣꯛ ꯑꯁꯤ ꯍꯧꯈꯤꯕ ꯑꯍꯤꯡꯒꯤ ꯄꯨꯡ 3ꯂꯣꯝ ꯇꯥꯔꯛꯄ ꯑꯗꯨꯋꯥꯏꯗ ꯄꯣꯔꯣꯝꯄꯥꯠ ꯄꯨꯂꯤꯁ ꯁ꯭ꯇꯦꯁꯟꯒꯤ ꯃꯅꯨꯡ ꯆꯟꯕ ꯀꯩꯈꯨ ꯃꯅꯤꯡ ꯂꯩꯀꯥꯏꯗ ꯊꯣꯛꯈꯤꯕꯅꯤ ꯍꯥꯏꯔꯤ꯫ ꯄꯨꯂꯤꯁꯇꯒꯤ ꯐꯪꯕ ꯄꯥꯎꯅ ꯍꯥꯏ, ꯂꯩꯈꯤꯗ꯭ꯔꯕ ꯅꯨꯄꯤ ꯑꯗꯨꯒꯤ ꯃꯃꯤꯡ ꯁꯤꯃꯥ ꯁꯥꯍꯅꯤ ꯀꯧꯏ꯫ ꯆꯍꯤ 47ꯔꯣꯝ ꯁꯨꯔꯦ꯫ ꯆꯍꯤ 14ꯔꯣꯝ ꯑꯃꯁꯨꯡ ꯆꯍꯤ 12 ꯁꯨꯔꯕꯤ ꯃꯆꯥꯅꯨꯄꯤ ꯑꯅꯤ ꯍꯨꯟꯗꯣꯛꯂꯝꯂꯤ꯫ ꯃꯤꯍꯥꯠ ꯑꯁꯤ ꯀꯅꯥꯅ ꯆꯠꯊꯕꯅꯣ ꯍꯥꯏꯕ ꯆꯞ ꯆꯥꯅ ꯈꯪꯗꯣꯛꯅꯕꯒꯤꯗꯃꯛꯇ ꯏꯟꯚꯦꯁꯇꯤꯒꯦꯁꯟ ꯆꯠꯊꯅꯕ ꯃꯍꯥꯛꯀꯤ ꯃꯄꯨꯔꯣꯏꯕ ꯑꯍꯃꯗ ꯃꯖꯤꯕꯨꯔ ꯔꯍꯃꯟꯁꯨ ꯄꯨꯂꯤꯁꯅ ꯐꯥꯔꯦ꯫ ꯂꯩꯈꯤꯗ꯭ꯔꯕ ꯅꯨꯄꯤ ꯑꯁꯤ ꯑꯪꯒꯅꯋꯥꯗꯤ ꯋꯥꯔꯀꯔ ꯑꯣꯏ ꯍꯥꯏꯔꯤ, ꯑꯗꯨꯒ ꯃꯍꯥꯛꯀꯤ ꯅꯨꯄꯥ ꯑꯁꯤꯅ ꯊꯕꯛ ꯏꯪꯈꯥꯡ ꯁꯨꯔꯒ ꯏꯃꯨꯡ ꯃꯅꯨꯡ ꯄꯨꯕꯅꯤ ꯍꯥꯏꯔꯤ꯫ ꯄꯥꯎ ꯑꯁꯤꯅ ꯃꯈꯥ ꯇꯥꯅ ꯍꯥꯏ, ꯉꯁꯤ ꯅꯣꯡꯉꯥꯜꯂꯝꯗꯥꯏꯗ ꯀꯩꯈꯨ ꯃꯅꯤꯡ ꯂꯩꯀꯥꯏꯗ ꯅꯨꯄꯤ ꯑꯃ ꯃꯉꯛꯁꯝꯗ ꯊꯥꯡꯅ ꯂꯦꯜꯂꯒ ꯍꯥꯠꯂꯝꯂꯦ ꯍꯥꯏꯕ ꯄꯥꯎ ꯑꯃ ꯇꯥꯕꯗꯒꯤ ꯃꯐꯝ ꯑꯗꯨꯗ ꯊꯨꯅ ꯌꯥꯡꯅ ꯄꯨꯂꯤꯁꯁꯤꯡ ꯆꯪꯁꯤꯟꯈꯤ꯫ ꯇꯥꯟꯐꯝ ꯑꯗꯨꯗ ꯅꯨꯄꯤ ꯑꯗꯨꯗꯤ ꯖꯦꯅꯤꯝꯁꯀꯤ ꯍꯣꯁꯄꯤꯇꯥꯜꯗ ꯄꯨꯈꯠꯈ꯭ꯔꯦ ꯍꯥꯏꯅ ꯁ꯭ꯄꯣꯠꯇ ꯂꯩꯔꯝꯈꯤꯗꯦ ꯍꯥꯏꯔꯤ꯫ ꯖꯦꯅꯤꯝꯁ ꯍꯣꯁꯄꯤꯇꯥꯜ ꯌꯧꯕꯗ ꯅꯨꯄꯤ ꯑꯗꯨ ꯁꯤꯔꯒ ꯄꯨꯔꯛꯂꯦ ꯍꯥꯏꯅ ꯗꯣꯛꯇꯔꯁꯤꯡꯅ ꯗꯤꯀ꯭ꯂꯦꯌꯔ ꯇꯧꯈꯤ꯫ ꯏꯃꯨꯡ ꯑꯗꯨꯒꯤ ꯃꯤꯑꯣꯏ ꯈꯔꯅ ꯂꯥꯎꯔꯛꯄꯗꯒꯤ ꯃꯅꯥꯛ ꯅꯛꯄꯗ ꯂꯩꯕ ꯃꯤꯁꯤꯡ ꯆꯦꯟꯁꯤꯟꯅꯔꯛꯇꯨꯅ ꯌꯦꯡꯂꯨꯕꯗ ꯅꯨꯄꯤ ꯑꯗꯨ ꯐꯃꯨꯡꯗ ꯃꯉꯛꯁꯝꯗ ꯌꯥꯝꯅ ꯊꯤꯅ ꯁꯣꯛꯂꯒ ꯇꯥꯔꯒ ꯂꯩꯔꯝꯕ ꯊꯦꯡꯅꯈꯤ꯫ ꯃꯇꯝ ꯑꯗꯨꯗ ꯃꯍꯥꯛꯀꯤ ꯃꯄꯨꯔꯣꯏꯕꯁꯨ ꯃꯌꯥꯝ ꯑꯗꯨꯒꯤ ꯃꯔꯛꯇ ꯂꯩꯃꯤꯟꯅꯔꯝꯃꯤ ꯍꯥꯏꯔꯤ꯫ ꯏꯃꯨꯡ ꯑꯗꯨꯗ ꯃꯍꯥꯛꯀꯤ ꯃꯄꯨꯔꯣꯏꯕ ꯃꯆꯥꯁꯤꯡꯒ ꯂꯣꯏꯅꯅ ꯄꯨꯟꯅ ꯌꯨꯝ ꯑꯗꯨꯗ ꯇꯨꯝꯗꯨꯅ ꯂꯩꯔꯤꯉꯩꯗ ꯅꯨꯄꯤ ꯑꯗꯨꯕꯨ ꯀꯅꯥꯅ ꯆꯪꯂꯛꯂꯒ ꯃꯉꯛꯇ ꯊꯥꯡꯅ ꯂꯦꯟꯗꯨꯅ ꯍꯥꯠꯂꯤꯕꯅꯣ ꯍꯥꯏꯕ ꯑꯁꯤ ꯃꯔꯝ ꯑꯣꯏꯔꯒ ꯃꯄꯨꯔꯣꯏꯕ ꯑꯁꯤ ꯃꯤꯍꯥꯠ ꯑꯁꯤꯗ ꯆꯦꯟꯅꯕ꯭ꯔꯥ ꯍꯥꯏꯕ ꯑꯁꯤ ꯑꯍꯥꯟꯕ ꯑꯣꯏꯅ ꯈꯪꯗꯣꯛꯅꯕ ꯌꯥꯗꯕ ꯃꯔꯝꯅ ꯃꯍꯥꯛꯄꯨ ꯃꯆꯤꯟ ꯍꯪꯅꯅꯕ ꯄꯨꯂꯤꯁ ꯀꯁꯇꯗꯤꯗ ꯔꯤꯃꯥꯟ ꯂꯧꯕꯒꯤ ꯇꯉꯥꯏ ꯐꯗꯕ ꯂꯩ꯫ ꯅꯨꯄꯤ ꯑꯗꯨ ꯍꯥꯠꯄꯗ ꯁꯤꯖꯤꯟꯅꯈꯤꯕ ꯊꯥꯡ ꯑꯗꯨ ꯍꯧꯖꯤꯛ ꯐꯥꯎꯕꯒꯤ ꯑꯣꯏꯅꯗꯤ ꯐꯥꯒꯠꯄ ꯂꯩꯇ꯭ꯔꯤ꯫ ꯑꯗꯨꯒ ꯃꯤ ꯍꯥꯠꯄꯗ ꯁꯦꯠ ꯆꯥꯈꯤꯕ ꯐꯤꯔꯣꯜ ꯑꯃꯠꯇꯁꯨ ꯐꯥꯒꯠꯄ ꯉꯝꯗ꯭ꯔꯤ꯫ ꯐꯃꯨꯡ ꯑꯗꯨꯒꯤ ꯏ ꯇꯩꯔꯕ ꯐꯤꯔꯣꯜ ꯈꯔꯗꯤ ꯄꯨꯂꯤꯁꯅ ꯔꯤꯀꯣꯚꯔ ꯇꯧꯔꯦ꯫ ꯁꯨꯡꯁꯣꯏ ꯁꯣꯏꯗꯅ ꯄꯨꯂꯤꯁꯅ ꯃꯤꯍꯥꯠꯄ ꯄꯨꯊꯣꯛꯄ ꯉꯝꯒꯅꯤ ꯍꯥꯏꯅ ꯊꯥꯖꯩ ꯍꯥꯏꯔꯤ꯫ ꯃꯤꯍꯥꯠ ꯑꯁꯤꯒꯤ ꯃꯇꯥꯡꯗ ꯉꯁꯤ ꯀꯩꯈꯨ ꯃꯅꯤꯡ ꯂꯩꯀꯥꯏꯗ ꯃꯤꯌꯥꯝꯅ ꯋꯥꯀꯠ ꯃꯤꯐꯝ ꯐꯝꯈ꯭ꯔꯦ꯫ ꯃꯤꯍꯥꯠ ꯑꯁꯤꯗ ꯆꯦꯟꯅꯔꯤꯕ ꯃꯤꯑꯣꯏ ꯑꯗꯨꯕꯨ ꯐꯥꯔꯒ ꯂꯣꯒꯤ ꯑꯣꯏꯕ ꯑꯀꯟꯕ ꯊꯕꯛ ꯂꯧꯈꯠꯅꯕ ꯃꯤꯌꯥꯝꯅ ꯗꯤꯃꯥꯟ ꯇꯧꯔꯛꯂꯤ꯫ ꯃꯈꯥ ꯇꯥꯕꯗ ꯃꯄꯥꯟ ꯂꯩꯕꯥꯛꯀꯤ ꯄꯥꯎ ꯑꯃ ꯑꯣꯏꯅ ꯂꯧꯈꯠꯆꯔꯤ꯫ USꯅ ꯏꯖꯔꯦꯜꯒꯤ ꯃꯇꯦꯡ ꯄꯥꯡꯗꯨꯅ ꯏꯔꯥꯟꯗ ꯂꯥꯟꯗꯥꯈ꯭ꯔꯦ꯫ USꯅ ꯏꯔꯥꯟꯒꯤ ꯅ꯭ꯌꯨꯀ꯭ꯂꯤꯌꯔ ꯁꯥꯏꯠ ꯑꯍꯨꯝꯗ ꯕꯣꯝ ꯍꯩꯊꯗꯨꯅ ꯊꯨꯒꯥꯏꯈ꯭ꯔꯦ꯫ ꯏꯖꯔꯦꯜ ꯑꯃꯗꯤ ꯏꯔꯥꯟꯒꯤ ꯃꯔꯛꯇ ꯁꯣꯛꯅꯕ ꯂꯥꯟꯗ ꯌꯨꯅꯥꯏꯇꯦꯗ ꯁ꯭ꯇꯦꯠꯁ ꯌꯥꯎꯁꯤꯜꯂꯛꯈꯤꯕꯒ ꯂꯣꯏꯅꯅ ꯏꯔꯥꯟꯒꯤ ꯌꯥꯝꯅ ꯃꯔꯨꯑꯣꯏꯕ ꯅ꯭ꯌꯨꯀ꯭ꯂꯤꯌꯔ ꯁꯥꯏꯠ ꯑꯍꯨꯝꯗ ꯅꯣꯡꯊꯛꯇꯒꯤ ꯑꯦꯇꯦꯛ ꯆꯠꯊꯔꯛꯈ꯭ꯔꯦ꯫ CNNꯒꯤ ꯔꯤꯄꯣꯔꯠ ꯑꯃꯅ ꯍꯥꯏ, ꯌꯨꯅꯥꯏꯇꯦꯗ ꯁ꯭ꯇꯦꯠꯀꯤ B-2 steel bomber ꯑꯅꯤ ꯃꯤꯁꯣꯔꯤꯗ ꯂꯩꯕ ꯋꯥꯏꯠꯃꯦꯟ ꯑꯦꯌꯔ ꯐꯣꯔꯁ ꯕꯦꯁꯇꯒꯤ ꯄꯥꯏꯈꯠꯈ꯭ꯔꯒ ꯏꯔꯥꯟꯒꯤ ꯅ꯭ꯌꯨꯀ꯭ꯂꯤꯌꯔ ꯁꯥꯏꯠꯁꯤꯡꯗ ꯅꯣꯡꯊꯛꯇꯒꯤ ꯑꯦꯇꯦꯛ ꯆꯠꯊꯈꯤꯕꯅꯤ ꯍꯥꯏꯔꯤ꯫ ꯊꯧꯗꯣꯛ ꯑꯗꯨ ꯊꯣꯛꯈ꯭ꯔꯕ ꯃꯇꯨꯡꯗ US president Donald ꯇ꯭ꯔꯝꯞꯅ ꯁꯣꯁꯤꯌꯦꯜ ꯃꯦꯗꯤꯌꯥꯗ ꯄ꯭ꯂꯦꯠꯐꯣꯔꯝꯗ ꯊꯥꯒꯠꯂꯛꯄ ꯋꯥꯔꯣꯜ ꯑꯃꯅ ꯍꯥꯏ, ꯐꯣꯔꯗꯣ, ꯅꯇꯥꯟꯁ ꯑꯃꯗꯤ ꯏꯁꯐꯥꯍꯥꯟ ꯌꯥꯎꯅ ꯏꯔꯥꯟꯒꯤ ꯌꯥꯝꯅ ꯃꯔꯨꯑꯣꯏꯕ ꯅ꯭ꯌꯨꯀ꯭ꯂꯤꯌꯔ ꯁꯥꯏꯠ ꯑꯍꯨꯝ ꯃꯥꯏ ꯄꯥꯛꯅ ꯑꯦꯇꯦꯛ ꯆꯠꯊꯕ ꯉꯝꯂꯦ꯫ ꯑꯦꯇꯦꯛ ꯆꯠꯊꯕꯗ ꯌꯥꯎꯔꯨꯕ ꯐꯥꯏꯇꯔ ꯖꯦꯠꯁꯤꯡ ꯏꯔꯥꯟꯒꯤ ꯅꯣꯡꯊꯛ ꯂꯝꯕꯤ ꯂꯥꯟꯊꯣꯛꯂꯒ ꯄꯥꯏꯔꯛꯂꯦ꯫ US air ꯐꯣꯔꯁꯇ ꯈ꯭ꯋꯥꯏꯗꯒꯤ ꯃꯇꯤꯛ ꯃꯌꯥꯏ ꯂꯩꯕ ꯂꯥꯟꯒꯤ ꯄ꯭ꯂꯦꯟꯁꯤꯡꯒꯤ ꯃꯅꯨꯡꯗ B-2 ꯁ꯭ꯇꯤꯜꯁ ꯕꯣꯝꯕꯔꯁꯨ ꯑꯃꯅꯤ꯫ ꯃꯃꯥꯡꯗ ꯊꯣꯛꯈꯤꯕ ꯂꯥꯟ ꯀꯌꯥꯗꯁꯨ USꯅ ꯐꯥꯏꯇꯔ ꯑꯦꯌꯔꯀ꯭ꯔꯥꯐ ꯃꯈꯜ ꯑꯁꯤ ꯁꯤꯖꯤꯟꯅꯔꯒ ꯌꯦꯛꯅꯕꯒꯤ ꯃꯔꯨꯑꯣꯏꯕ ꯃꯐꯝ ꯀꯌꯥ ꯃꯄꯨꯡ ꯐꯥꯅ ꯑꯃꯥꯡ ꯑꯇꯥ ꯊꯣꯛꯍꯟꯕ ꯂꯩꯈ꯭ꯔꯦ꯫ B-2 ꯁ꯭ꯇꯤꯜꯁ ꯕꯣꯝꯕꯔ ꯑꯃꯒꯤ ꯃꯃꯜ ꯆꯥꯎꯔꯥꯛꯅ ꯗꯣꯂꯔ ꯕꯤꯂꯤꯌꯟ 2.1 ꯔꯣꯝꯅꯤ꯫ ꯃꯥꯂꯦꯝꯒꯤ ꯑꯣꯏꯅ ꯈ꯭ꯋꯥꯏꯗꯒꯤ ꯃꯃꯜ ꯇꯥꯡꯕ ꯂꯥꯟꯒꯤ ꯄ꯭ꯂꯦꯟꯅꯤ ꯍꯥꯏꯅ ꯂꯧꯅꯔꯤꯕ B-2 ꯁ꯭ꯇꯤꯜꯁ ꯕꯣꯝꯕꯔꯅ ꯀꯤꯂꯣꯃꯤꯇꯔ 11,112 ꯁꯨꯡꯂꯦꯞ ꯂꯦꯞꯇꯅ ꯄꯥꯏꯕ ꯉꯝꯃꯤ ꯍꯥꯏꯔꯤ꯫ ꯀꯟꯚꯦꯟꯁꯅꯦꯜ ꯑꯃꯗꯤ ꯅ꯭ꯌꯨꯀ꯭ꯂꯤꯌꯔ ꯋꯦꯄꯟ ꯌꯥꯎꯅ ꯀꯤꯂꯣꯒ꯭ꯔꯥꯝ 18,144 ꯂꯨꯝꯕ ꯕꯣꯝ ꯄꯨꯔꯒ ꯄꯥꯏꯕ ꯉꯝꯃꯤꯁꯨ ꯍꯥꯏꯔꯤ꯫ ꯏꯔꯥꯟ ꯑꯃꯗꯤ ꯏꯖꯔꯦꯜꯒꯤ ꯂꯥꯟꯗ US ꯌꯥꯎꯁꯤꯜꯂꯛꯈ꯭ꯔꯕ ꯃꯇꯨꯡꯗ ꯏꯟꯇꯔꯅꯦꯁꯅꯦꯜ ꯑꯦꯇꯣꯃꯤꯛ ꯏꯅꯔꯖꯤ ꯑꯦꯖꯦꯟꯁꯤꯅ ꯏꯃꯥꯔꯖꯦꯟꯁꯤ ꯕꯣꯔꯗ ꯃꯤꯇꯤꯡ ꯀꯧꯈꯤꯕꯒ ꯂꯣꯏꯅꯅ ꯑꯣꯏꯔꯛꯂꯤꯕ ꯐꯤꯕꯝ ꯑꯁꯤꯒꯤ ꯃꯇꯥꯡꯗ ꯀꯨꯞꯅ ꯈꯟꯅ ꯅꯩꯅꯕ ꯍꯧꯈ꯭ꯔꯦ꯫ ꯑꯃꯔꯣꯝꯗ USꯅ ꯏꯔꯥꯟꯗ ꯑꯦꯇꯦꯛ ꯆꯠꯊꯈꯤꯕꯒꯤ ꯊꯧꯑꯣꯡ ꯑꯗꯨ ꯃꯤꯗꯜ ꯏꯁꯀꯤ ꯏꯪ ꯇꯞꯄ ꯐꯤꯕꯝ ꯀꯥꯏꯍꯟꯅꯕ ꯍꯣꯠꯅꯔꯛꯄꯅꯤ ꯍꯥꯏꯅ ꯏꯔꯥꯛꯅ ꯑꯀꯟꯕ ꯃꯑꯣꯡꯗ ꯌꯥꯅꯤꯡꯗꯕ ꯐꯣꯡꯗꯣꯛꯈ꯭ꯔꯦ꯫ UN secretary general Antonio ꯒꯨꯇꯦꯔꯦꯁꯅ ꯃꯔꯤ ꯂꯩꯅꯕ ꯄꯨꯝꯅꯃꯛ ꯄꯨꯛꯅꯤꯡ ꯐꯥꯊꯕꯤꯅꯕ ꯑꯄꯤꯜ ꯇꯧꯔꯛꯈ꯭ꯔꯦ ꯍꯥꯏꯔꯤ꯫ USꯅ ꯏꯔꯥꯟꯗ ꯑꯦꯇꯦꯛ ꯆꯠꯊꯈ꯭ꯔꯕ ꯃꯇꯨꯡꯗ ꯏꯔꯥꯟꯒꯤ ꯑꯦꯇꯣꯃꯤꯛ ꯑꯦꯖꯦꯟꯁꯤꯅ ꯊꯧꯑꯣꯡ ꯑꯗꯨ ꯏꯟꯇꯔꯅꯦꯁꯅꯦꯜ ꯂꯣꯒꯤ ꯃꯥꯌꯣꯛꯇ ꯆꯠꯊꯔꯛꯄꯅꯤ ꯍꯥꯏꯅ ꯌꯥꯅꯤꯡꯗꯕ ꯐꯣꯡꯗꯣꯛꯈ꯭ꯔꯦ꯫ ꯃꯇꯨꯡ ꯇꯥꯔꯛꯄꯗ US president Donald ꯇ꯭ꯔꯝꯞꯅ ꯍꯥꯏ, ꯏꯔꯥꯟꯅ ꯀꯔꯤꯒꯨꯝꯕ ꯌꯨꯅꯥꯏꯇꯦꯗ ꯁ꯭ꯇꯦꯠꯇ ꯈꯨꯠ ꯊꯥꯔꯛꯄ ꯊꯣꯛꯂꯕꯗꯤ ꯃꯃꯥꯡꯗ ꯑꯃꯨꯛꯇ ꯊꯣꯛꯈꯤꯗ꯭ꯔꯤꯕ ꯃꯑꯣꯡꯗ ꯑꯃꯥꯡ ꯑꯇꯥ ꯊꯣꯛꯍꯟꯅꯕ ꯃꯑꯣꯡꯗ ꯑꯦꯇꯦꯛ ꯆꯠꯊꯅꯕ ꯁꯦꯝ ꯁꯥꯗꯨꯅ ꯂꯩꯔꯦ ꯍꯥꯏꯔꯤ꯫ ꯂꯣꯏꯅꯅ ꯅꯥꯀꯜ ꯑꯃꯔꯣꯝꯗꯅ ꯏꯔꯥꯟꯅ ꯏꯖꯔꯦꯜꯗ ꯃꯤꯁꯥꯏꯜ ꯀꯥꯞꯁꯤꯟꯗꯨꯅ ꯌꯨꯝ ꯀꯌꯥ ꯊꯨꯒꯥꯏꯈ꯭ꯔꯦ, ꯃꯤꯑꯣꯏ 46 ꯁꯣꯛꯂꯦ ꯍꯥꯏꯔꯤ꯫ ꯌꯨꯅꯥꯏꯇꯦꯗ ꯁ꯭ꯇꯦꯠꯅ ꯅꯣꯡꯊꯛꯇꯒꯤ ꯑꯦꯇꯦꯛ ꯆꯠꯊꯈ꯭ꯔꯕ ꯃꯇꯨꯡꯗ ꯏꯔꯥꯟꯅ ꯈꯨꯠ ꯍꯟꯗꯨꯅ ꯏꯖꯔꯦꯜꯗ ꯃꯤꯁꯥꯏꯜ ꯑꯅꯤ ꯀꯥꯞꯁꯤꯟꯕꯗ ꯌꯨꯝ ꯀꯌꯥ ꯑꯃꯥꯡ ꯑꯇꯥ ꯊꯣꯛꯈꯤꯕꯒ ꯂꯣꯏꯅꯅ ꯃꯤꯑꯣꯏ 46 ꯂꯣꯝ ꯍꯦꯟꯅ ꯑꯁꯣꯛ ꯑꯄꯟ ꯅꯪꯈ꯭ꯔꯦ ꯍꯥꯏꯔꯤ꯫ ꯏꯔꯥꯟꯒꯤ ꯏꯁꯂꯥꯃꯤꯛ ꯔꯤꯚꯣꯂꯨꯁꯅꯔꯤ ꯒꯥꯔꯗ ꯀꯣꯔ, IRGCꯅ ꯍꯥꯏ, ꯇꯦꯍꯔꯥꯟꯒꯤ ꯅ꯭ꯌꯨꯀ꯭ꯂꯤꯌꯔ ꯁꯥꯏꯠꯁꯤꯡꯗ ꯑꯦꯇꯦꯛ ꯆꯠꯊꯔꯛꯈꯤꯕ ꯊꯧꯑꯣꯡ ꯑꯗꯨꯒꯤꯗꯃꯛꯇ USꯅ ꯇꯨꯡꯗ ꯁꯣꯏꯗꯅ ꯅꯤꯡꯉꯝꯗꯕ ꯄꯣꯛꯂꯛꯀꯅꯤ꯫ ꯃꯈꯥ ꯇꯥꯅ ꯏꯖꯔꯦꯜꯒꯤ ꯃꯔꯨꯑꯣꯏꯕ ꯃꯐꯝꯁꯤꯡꯗ ꯑꯐꯕ ꯃꯈꯜꯒꯤ ꯃꯤꯁꯥꯏꯜꯁꯤꯡ ꯀꯥꯞꯁꯤꯟꯗꯨꯅ ꯑꯦꯇꯦꯛ ꯆꯠꯊꯕꯗ ꯊꯧꯔꯥꯡ ꯂꯧꯈꯠꯂꯦ ꯍꯥꯏꯅꯁꯨ IRGCꯒꯤ ꯀꯃꯥꯟꯗꯔꯅ ꯐꯣꯡꯗꯣꯛꯈ꯭ꯔꯦ꯫ ꯏꯖꯔꯦꯂꯤ ꯗꯤꯐꯦꯟꯁ ꯐꯣꯔꯁ, IDFꯀꯤ ꯁ꯭ꯄꯣꯛꯁꯃꯦꯟ ꯕ꯭ꯔꯤꯒꯦꯗꯤꯌꯔ ꯖꯦꯅꯔꯦꯜ ꯑꯦꯐꯤ ꯗꯦꯐ꯭ꯔꯤꯟꯅ ꯍꯥꯏ, ꯌꯨꯅꯥꯏꯇꯦꯗ ꯁ꯭ꯇꯦꯠꯅ ꯏꯖꯔꯦꯂꯤ ꯃꯤꯂꯤꯇꯔꯤꯒ ꯈꯨꯠꯁꯝꯅꯔꯒ ꯌꯥꯝꯅ ꯃꯔꯨꯑꯣꯏꯕ ꯏꯔꯥꯟꯒꯤ ꯅ꯭ꯌꯨꯀ꯭ꯂꯤꯌꯔ ꯁꯥꯏꯠꯁꯤꯡꯗ ꯑꯦꯇꯦꯛ ꯆꯠꯊꯈꯤꯕꯅꯤ꯫ ꯍꯧꯖꯤꯛ ꯊꯣꯛꯂꯤꯕ ꯂꯥꯟ ꯑꯁꯤ ꯍꯦꯛ ꯍꯧꯔꯛꯄꯗꯒꯤ IDFꯀꯤ ꯆꯤꯐ ꯑꯣꯐ ꯁ꯭ꯇꯥꯐ ꯂꯦꯐꯇꯤꯅꯦꯟꯠ ꯖꯦꯅꯔꯦꯜ ꯏꯌꯥꯜ ꯖꯥꯃꯤꯔꯅ ꯑꯃꯦꯔꯤꯀꯥꯒꯤ ꯃꯀꯣꯛ ꯊꯣꯡꯕ ꯃꯤꯂꯤꯇꯔꯤ ꯀꯃꯥꯟꯗꯔꯁꯤꯡꯒ ꯄꯥꯎ ꯐꯥꯎꯅꯗꯨꯅ ꯏꯔꯥꯟꯒꯤ ꯇꯣꯉꯥꯟ ꯇꯣꯉꯥꯟꯕ ꯃꯐꯝꯗ ꯑꯦꯇꯦꯛ ꯆꯠꯊꯕꯗ ꯊꯧꯔꯥꯡ ꯂꯧꯈꯠꯇꯨꯅ ꯂꯥꯛꯈꯤ꯫ ꯑꯊꯨꯕ ꯃꯇꯝꯗ ꯏꯔꯥꯟꯒꯤ ꯃꯔꯨꯑꯣꯏꯕ ꯃꯐꯝ ꯄꯨꯝꯅꯃꯛ ꯑꯃꯥꯡ ꯑꯇꯥ ꯊꯣꯛꯍꯜꯂꯒꯅꯤ ꯍꯥꯏꯅꯁꯨ ꯃꯍꯥꯛꯅ ꯐꯣꯡꯗꯣꯛꯈꯤ ꯍꯥꯏꯔꯤ꯫ ꯅꯥꯀꯜ ꯑꯃꯔꯣꯝꯗꯅ ꯑꯁꯨꯝꯅ ꯐꯣꯡꯗꯣꯛꯂꯤ, ꯂꯩꯕꯥꯛ ꯀꯌꯥꯅ ꯏꯖꯔꯦꯜ ꯑꯃꯗꯤ ꯏꯔꯥꯟꯒꯤ ꯂꯥꯟ ꯂꯦꯞꯅꯕ ꯇꯛꯁꯤꯜꯂꯛꯂꯤ꯫ ꯏꯖꯔꯦꯜ ꯑꯃꯗꯤ ꯏꯔꯥꯟꯒꯤ ꯃꯔꯛꯇ ꯁꯣꯛꯅꯔꯤꯕ ꯂꯥꯟ ꯂꯦꯞꯅꯕ ꯃꯥꯂꯦꯝꯒꯤ ꯇꯣꯉꯥꯟ ꯇꯣꯉꯥꯟꯕ ꯂꯩꯕꯥꯛ ꯀꯌꯥꯅ ꯑꯄꯤꯜ ꯇꯧꯔꯛꯂꯤ꯫ ꯌꯨꯅꯥꯏꯇꯦꯗ ꯁ꯭ꯇꯦꯠꯁꯅ ꯅꯣꯡꯊꯛꯇꯒꯤ ꯑꯦꯇꯦꯛ ꯆꯠꯊꯗꯨꯅ ꯏꯔꯥꯟꯒꯤ ꯌꯥꯝꯅ ꯃꯔꯨꯑꯣꯏꯕ ꯅ꯭ꯌꯨꯀ꯭ꯂꯤꯌꯔ ꯁꯥꯏꯠ ꯑꯅꯤ ꯑꯃꯥꯡ ꯑꯇꯥ ꯊꯣꯛꯍꯟꯈ꯭ꯔꯕ ꯃꯇꯨꯡꯗ ꯃꯥꯂꯦꯝꯒꯤ ꯑꯍꯨꯝꯁꯨꯕ ꯂꯥꯟꯖꯥꯎ ꯊꯣꯔꯛꯄ ꯌꯥꯏ ꯍꯥꯏꯕꯒꯤ ꯆꯤꯡꯅꯕ ꯂꯩꯕꯗꯒꯤ ꯇꯣꯉꯥꯟ ꯇꯣꯉꯥꯟꯕ ꯂꯩꯕꯥꯛꯁꯤꯡꯅ ꯃꯔꯤ ꯂꯩꯅꯕꯁꯤꯡꯗ ꯄꯨꯛꯅꯤꯡ ꯐꯥꯊꯔꯒ ꯌꯥꯁꯤꯟꯅꯕ ꯄꯨꯔꯛꯇꯨꯅ ꯂꯥꯟ ꯂꯦꯞꯅꯕ ꯊꯧꯔꯥꯡ ꯂꯧꯈꯠꯄꯤꯌꯨ ꯍꯥꯏꯅ ꯑꯄꯤꯜ ꯇꯧꯔꯛꯈꯤꯕꯅꯤ꯫